ꯇꯝꯐꯥꯒꯤ ꯃꯆꯥꯗꯨ ꯆꯍꯤ 5 ꯐꯥꯔꯦ. ꯌꯨꯝꯒꯤ ꯀꯨꯞꯅꯣꯝꯕꯨ ꯍꯣꯠꯅꯒꯗ꯭ꯔꯥ, ꯍꯧꯒꯠ ꯀꯥꯡꯈꯠ ꯉꯝꯗ꯭ꯔꯕ ꯃꯄꯨꯔꯣꯏꯕꯕꯨ ꯍꯣꯠꯅꯒꯗ꯭ꯔꯥ, ꯃꯆꯥꯅꯨꯄꯥꯕꯨ ꯍꯣꯠꯅꯒꯗ꯭ꯔꯥ, ꯇꯝꯐꯥꯒꯤ ꯃꯀꯣꯛꯇ ꯆꯥꯎꯔꯕ ꯄꯣꯠꯂꯨꯝ ꯑꯃ ꯅꯟꯊꯔꯛꯏ. ꯌꯨꯝꯒꯤ ꯃꯀꯨꯞ ꯃꯇꯥꯕꯨ ꯍꯣꯠꯅꯕꯅꯦ, ꯁ꯭ꯀꯨꯜ ꯆꯠꯅꯕꯒ ꯍꯣꯠꯅꯕꯒ, ꯏꯃꯥꯅ ꯆꯥꯛ ꯊꯣꯡꯕ ꯊꯦꯡꯉꯦꯅ ꯍꯦꯛ ꯍꯦꯛ ꯍꯥꯏꯔꯤꯗꯣ. ꯑꯗꯨꯒꯤ ꯁꯔꯨꯛꯄꯨꯗꯤ ꯇꯥꯃꯣꯒꯤ ꯁꯦꯕꯥ ꯇꯧꯅꯕ ꯅꯔꯁ ꯑꯃ ꯊꯝꯃꯁꯤꯗꯅ. ꯑꯁꯨꯝꯅ ꯇꯝꯐꯥꯅ ꯁꯤꯟꯗꯅ ꯃꯄꯨꯔꯣꯏꯕꯒꯤ ꯃꯇꯦꯡꯒꯤꯗꯃꯛ ꯅꯔꯁ ꯂꯩꯁꯅꯥ ꯊꯝꯈꯤ. ꯃꯇꯝꯗꯨ 2015ꯒꯤ ꯐꯦꯕ꯭ꯔꯨꯋꯥꯔꯤꯅꯤ. ꯇꯝꯐꯥꯅ ꯁ꯭ꯀꯨꯜ ꯂꯣꯏꯔꯒ ꯃꯌꯨꯝ ꯍꯜꯂꯛꯄ ꯃꯇꯝꯗ, ꯏꯕꯦꯝꯃ, ꯌꯨꯝꯗ ꯌꯥꯝ ꯊꯨꯅ ꯑꯝꯇ ꯆꯪꯉꯨ. ꯏꯆꯥꯅꯨꯄꯥꯗꯣ ꯁꯥꯎꯕꯅ ꯂꯣꯏꯍꯧꯔꯕꯅꯤ. ꯏꯃꯥ ꯀꯩꯗꯧꯔꯒꯦ? ꯀꯩꯗꯧꯕ ꯍꯥꯏꯕꯨ ꯌꯨꯝꯅ ꯌꯨꯝꯒꯤ ꯊꯕꯛ, ꯁ꯭ꯀꯨꯜꯅ ꯁ꯭ꯀꯨꯜꯒꯤ ꯊꯕꯛ. ꯃꯗꯣ ꯈꯔ ꯈꯪꯅ ꯆꯠꯄꯅ ꯐꯩ. ꯑꯩ ꯂꯣꯏꯅ ꯈꯪꯕꯖꯥꯠꯅꯤ. ꯑꯩꯅ ꯑꯩꯒꯤ ꯏꯅꯥꯎꯅꯨꯄꯥꯕꯨ ꯍꯧꯒꯠ ꯀꯥꯡꯈꯠ ꯉꯝꯗ꯭ꯔꯦ ꯍꯥꯏꯗꯨꯅ ꯅꯪꯅ ꯑꯇꯣꯞꯄ ꯅꯨꯄꯥ ꯃꯌꯥꯝ ꯑꯃꯒ ꯃꯔꯤ ꯂꯩꯅꯔꯤꯕꯗꯣ ꯑꯩꯁꯨ ꯈꯪꯉꯦ. ꯑꯩꯅ ꯍꯥꯏꯔꯤꯕꯁꯤ ꯌꯥꯎ. ꯂꯥꯛꯑꯣ. ꯂꯥꯛꯑꯣꯗꯤ ꯂꯥꯛꯑꯣꯗꯅ. ꯂꯥꯛꯑꯣ ꯍꯥꯏꯕꯅꯦ. ꯀꯅꯥ ꯀꯅꯥ ꯂꯩꯒꯦ? ꯑꯩ ꯃꯨꯝꯇ ꯀꯟꯕꯤꯌꯣ. ꯇꯝꯐꯥ! ꯕꯥꯆꯧ! ꯏꯃꯥ! ꯑꯩ ꯃꯨꯝꯇ ꯀꯟꯕꯤꯌꯣ. ꯇꯝꯐꯥ! ꯀꯅꯥꯅꯣ? ꯀꯅꯥ ꯀꯅꯥ ꯂꯩꯒꯦ? ꯇꯝꯐꯥ! ꯑꯩ ꯃꯨꯝꯇ ꯀꯟꯕꯤꯌꯣ. ꯀꯩꯗꯧꯔꯒꯦ ꯇꯥꯃꯣ? ꯀꯩꯗꯧꯔꯒꯦꯕ? ꯑꯁ, ꯍꯧꯖꯤꯛꯅꯦ ꯀꯥꯁꯤꯗ ꯃꯤ ꯑꯃ ꯆꯪꯉꯝꯃꯤ. ꯀꯥꯏꯗꯒꯤ ꯃꯤꯅꯣ ꯍꯥꯏꯁꯤꯕꯣ? ꯀꯅꯥꯝ ꯊꯣꯛꯈꯤꯕ ꯎꯍꯧꯗꯦ. ꯑꯁ, ꯅꯠꯇꯦ. ꯏꯃꯨꯡꯁꯤꯅꯅꯦ ꯑꯩꯕꯨ ꯍꯥꯠꯅꯕ ꯍꯣꯠꯅꯔꯤꯁꯦ ꯀꯨꯏꯔꯕꯅꯦ. ꯃꯤꯗꯣ ꯁꯤꯗ ꯂꯦꯞꯄꯝꯃꯤ. ꯑꯁꯤꯗ ꯂꯦꯞꯄꯝꯃꯤ. ꯑꯩ ꯅꯣꯏꯕꯨ ꯀꯩꯗꯧꯅꯔꯒꯦꯅꯦ? ꯀꯩꯅꯣ ꯉꯥꯏꯍꯥꯛꯇꯪ ꯇꯨꯝꯒꯦ ꯇꯧꯕꯁꯤꯗ ꯅꯣꯏꯅ ꯏꯔꯥꯡ ꯂꯥꯡꯉꯤꯁꯤꯕꯣ? ꯀꯩꯗꯧꯅꯔꯒꯦꯅꯦ ꯅꯣꯏꯕꯣ? ꯇꯥꯃꯣ, ꯀꯥꯁꯤꯗ ꯃꯤ ꯑꯃ ꯆꯪꯉꯒꯅꯦ ꯑꯩꯕꯨ ꯍꯥꯠꯅꯕ ꯍꯣꯠꯅꯔꯝꯃꯤ. ꯀꯥꯗ ꯆꯪꯉꯒ ꯅꯪꯕꯨ ꯍꯥꯠꯅꯕ ꯍꯣꯠꯅꯔꯝꯃꯤꯕ? ꯇꯣꯟꯗꯣꯝ ꯏꯕꯨꯡꯉꯣ, ꯅꯪꯁꯦ ꯂꯩꯃꯤꯟꯅꯒꯗꯕ ꯀꯤꯕ ꯑꯃ ꯌꯥꯎꯁꯜꯂꯛꯑꯦ ꯏꯕꯨꯡꯉꯣ. ꯑꯩꯈꯣꯏꯁꯨ ꯂꯣꯏ ꯂꯩꯔꯤ. ꯏꯃꯨꯡꯁꯤꯗ ꯀꯅꯥ ꯆꯪꯉꯒ ꯅꯪꯕꯨ ꯍꯥꯠꯇꯣꯏꯅꯣ? ꯇꯥꯃꯣ, ꯏꯃꯨꯡꯁꯤꯗ ꯂꯩꯔꯤꯕ ꯃꯤ ꯈꯨꯗꯤꯡꯃꯛꯅ ꯑꯩꯉꯣꯟꯗ ꯈꯜꯂꯤꯕꯁꯦ ꯑꯩ ꯂꯣꯏ ꯈꯪꯉꯤ. ꯍꯣꯏ, ꯑꯩ ꯍꯧꯒꯠ ꯀꯥꯡꯈꯠꯄꯗꯤ ꯉꯝꯗ꯭ꯔꯦ. ꯑꯗꯨꯕꯨ ꯑꯩꯉꯣꯟꯗ ꯈꯜꯂꯤꯕ ꯄꯨꯝꯅꯃꯛꯇꯨꯗꯤꯅꯦ ꯑꯩ ꯂꯣꯏꯅ ꯈꯪꯉꯤ. ꯇꯣꯟꯗꯣꯝꯕ, ꯏꯃꯨꯡ ꯀꯥꯏꯒꯗꯕ ꯋꯥꯗꯤ ꯉꯥꯡꯅꯒꯨꯝꯁꯤ. ꯑꯗꯨꯒ ꯅꯁꯥꯒꯤ ꯅꯃꯪ ꯅꯍꯥꯗ ꯀꯤꯔꯒ ꯇꯥꯏꯕꯪꯅꯦ ꯍꯥꯏꯕꯗꯤ ꯌꯥꯔꯣꯏ. ꯈꯪꯉꯕꯣ? ꯍꯣꯏ, ꯁꯤ ꯈꯔ ꯁꯦꯟꯅꯧꯅꯦ. ꯑꯩꯅ ꯍꯥꯏꯕꯗꯣ ꯀꯥꯎꯅꯤ. ꯇꯥꯃꯣ, ꯇꯨꯝꯅꯕ ꯇꯧꯔꯁꯦ. ꯀꯔꯤꯅꯣ ꯃꯣꯏꯅ ꯈꯜꯂꯤ ꯋꯥꯈꯟꯗꯨꯕꯣ? ꯇꯣꯟꯗꯣꯝꯕ, ꯀꯩꯝ ꯄꯥꯈꯠꯂꯨꯅꯨ. ꯑꯩꯈꯣꯏ ꯂꯩꯔꯤꯀꯣ. ꯐꯅꯁꯨ ꯀꯨꯏꯔꯦꯅꯦ ꯐꯣꯟ ꯇꯧꯔꯤꯕ. ꯁꯨꯛꯂꯥꯛ ꯂꯥꯛꯇꯦꯅꯦ ꯁꯦ. ꯂꯥꯛꯆꯔꯅꯤ ꯀꯩꯗꯧꯔꯒꯦ? ꯀꯩꯁꯨ ꯇꯧꯔꯣꯏꯗꯕꯗ. ꯂꯥꯛꯑꯦ ꯇꯨ. ꯇꯥꯃꯣ, ꯀꯌꯥꯝ ꯁꯣꯛꯀꯦ? ꯀꯌꯥꯝ ꯁꯣꯛꯀꯦꯕ? ꯇꯨ, ꯁꯤ ꯈꯛꯇꯅꯤꯗ. ꯀꯃꯥꯏ ꯇꯧꯔꯤꯅꯣ ꯁꯤꯕꯨ ꯇꯥꯃꯣ? ꯑꯩꯅ ꯍꯥꯏꯕꯁꯦ ꯅꯣꯏ ꯀꯅꯥꯝ ꯊꯥꯖꯕꯤꯗꯦ. ꯌꯨꯝꯁꯤꯗ ꯑꯩꯕꯨ ꯍꯥꯠꯅꯤꯡꯕ, ꯑꯩꯕꯨ ꯂꯩꯍꯟꯅꯤꯡꯗꯕ ꯃꯤ ꯈꯔ ꯂꯩ ꯍꯥꯏꯕꯁꯦ ꯅꯣꯏ ꯑꯝꯇ ꯊꯥꯖꯕꯤꯗꯦꯕ. ꯑꯩ ꯌꯨꯝꯁꯤꯗ ꯁꯨꯡꯂꯩ ꯂꯩꯅꯤꯡꯗ꯭ꯔꯦ. ꯇꯣꯟꯗꯣꯝꯕ, ꯅꯪ ꯉꯥꯡꯉꯤ ꯋꯥꯍꯩꯁꯤꯡꯗꯣ ꯋꯥꯀꯥꯏꯅꯤ. ꯏꯃꯨꯡꯁꯤꯗ ꯄꯨꯟꯅ ꯂꯩꯃꯤꯟꯅꯔꯒ ꯀꯅꯥꯅ ꯍꯥꯠꯇꯣꯔꯤꯒꯦ? ꯇꯥꯃꯣ, ꯑꯗꯨ ꯋꯥꯗꯣ ꯑꯩ ꯈꯪꯗꯦ. ꯉꯁꯤꯒ ꯊꯣꯛꯏꯕ ꯊꯧꯗꯣꯛꯁꯦ ꯑꯅꯤꯔꯛ ꯁꯨꯔꯕꯅꯦ. ꯑꯗꯨꯗꯤ ꯄꯨꯂꯤꯁꯇ ꯄꯥꯎ ꯑꯝꯇꯪ ꯄꯤꯍꯧꯕꯅ. ꯍꯦ, ꯃꯁꯦ ꯑꯩꯒꯤ ꯏꯆꯥꯅꯤ. ꯏꯆꯥꯁꯤꯗ ꯊꯣꯛꯄ ꯊꯧꯗꯣꯛꯅꯤ. ꯅꯪ ꯏꯃꯨꯡꯁꯤꯗ ꯀꯔꯤ ꯑꯣꯏꯔꯤꯒꯦ? ꯃꯤ ꯏꯃꯨꯡꯒꯤ ꯊꯕꯛꯇꯅꯦ ꯑꯍꯩ ꯑꯄꯥ ꯁꯥꯔꯛꯀꯅꯨ. ꯑꯗꯨꯗꯤ ꯑꯩ ꯑꯃꯨꯛ ꯌꯧꯖꯔꯒꯦ. ꯇꯝꯐꯥ, ꯌꯧꯔꯣꯅꯦ, ꯊꯨꯅ ꯆꯠꯈ꯭ꯔꯣꯅꯦ. ꯏꯃꯥ, ꯇꯥꯃꯣꯁꯦ ꯑꯩ ꯄꯣꯊꯥꯍꯜꯂꯨꯔꯒꯦ. ꯑꯣ, ꯐꯔꯦ. ꯄꯣꯊꯥꯍꯜꯂꯣ. ꯇꯥꯃꯣ, ꯍꯤꯗꯥꯛ ꯆꯥꯔꯁꯦ. ꯇꯝꯐꯥ, ꯏꯃꯨꯡꯁꯤꯗ ꯂꯩꯔꯤꯕ ꯃꯤ ꯈꯔꯅꯅꯦ ꯑꯩꯕꯨ ꯍꯥꯠꯅꯕ ꯍꯣꯠꯅꯔꯦ.
ꯅꯪꯅ ꯌꯨꯝꯁꯤꯗ ꯂꯩꯔꯗꯤ ꯌꯥꯝ ꯐꯗꯧꯅꯤ ꯑꯗꯨꯁꯨ ꯅꯪꯁꯨ ꯅꯊꯧ ꯌꯥꯝ ꯆꯤꯜꯂꯤꯅꯦ ꯇꯥꯃꯣ ꯑꯩꯅ ꯆꯠꯂꯤꯕ ꯁ꯭ꯀꯨꯜꯁꯤꯅ ꯏꯃꯨꯡ ꯄꯨꯅꯔꯤꯕꯅꯦ ꯏꯟꯀꯝ ꯂꯩꯕ ꯊꯕꯛ ꯑꯃꯇꯪ ꯂꯩꯔꯒꯗꯤ ꯐꯕ ꯇꯝꯐꯥ ꯌꯨꯝ ꯑꯁꯤꯗ ꯂꯩꯔꯤꯕ ꯃꯤ ꯑꯃꯠꯇꯅ ꯑꯩꯅ ꯍꯥꯏꯕ ꯋꯥꯁꯦ ꯊꯥꯖꯗꯦ ꯑꯗꯨꯕꯨ ꯑꯩꯕꯨ ꯀꯅꯥꯒꯨꯝꯕ ꯃꯤꯑꯣꯏ ꯈꯔꯅ ꯍꯥꯠꯅꯕ ꯍꯣꯠꯅꯔꯦ ꯍꯥꯏꯕꯁꯦ ꯑꯁꯤꯃꯇꯪꯗꯤ ꯅꯪꯁꯨ ꯈꯪꯍꯧꯕ ꯐꯩ ꯐꯔꯦꯁꯦ ꯇꯣꯛꯑꯁꯦ ꯍꯤꯗꯥꯛ ꯆꯥꯊꯣꯛꯅꯕ ꯇꯧꯔꯁꯦ ꯏꯁꯤꯡꯗꯤ ꯇꯥꯃꯣ ꯑꯩ ꯏꯁꯤꯡ ꯂꯧꯔꯨꯒꯦꯀꯣ ꯉꯥꯏꯈꯣ ꯍꯦ ꯑꯩꯅ ꯍꯟꯖꯟ ꯍꯟꯖꯟ ꯍꯥꯏꯔꯦ ꯅꯪꯅ ꯌꯨꯝꯁꯤꯗꯒꯤ ꯊꯣꯛꯈ꯭ꯔꯒ ꯑꯇꯣꯞꯄ ꯅꯨꯄꯥꯒ ꯆꯠꯂꯤꯕ ꯂꯤꯆꯠꯇꯨ ꯃꯁꯤ ꯄꯨꯝꯅꯃꯛꯁꯦ ꯑꯩꯒꯤ ꯏꯅꯥꯎꯄꯥꯗ ꯇꯝꯂꯕꯗꯤꯅꯦ ꯅꯪ ꯌꯨꯝꯁꯤꯗ ꯂꯩꯕ ꯌꯥꯔꯣꯏꯀꯣ ꯑꯗꯨꯅ ꯑꯩꯅ ꯍꯥꯏꯕꯗꯨ ꯌꯥꯎ ꯍꯥꯏꯕ ꯀꯩꯅꯣ ꯑꯗꯨꯒꯨꯝꯕ ꯋꯥꯗꯨꯕꯨ ꯃꯇꯩ ꯑꯃꯅ ꯃꯅꯥꯎꯄꯤꯗ ꯍꯥꯏꯐꯝ ꯊꯣꯛꯄ꯭ꯔꯣ ꯑꯩ ꯈꯥꯡ ꯌꯧꯅ ꯈꯥꯡꯕꯅꯦ ꯋꯥꯐꯝ ꯑꯗꯣ ꯑꯩꯅ ꯅꯅꯥꯎ ꯅꯨꯄꯥꯗ ꯇꯝꯃꯕꯗꯤ ꯑꯐꯕꯗꯤ ꯑꯣꯏꯔꯣꯏ ꯑꯗꯨ ꯑꯣꯏꯔꯒꯅ ꯑꯩꯅ ꯍꯥꯏꯅꯤ ꯑꯩꯅ ꯍꯧꯕ ꯅꯠꯇꯦ ꯏꯅꯥꯎꯅꯨꯄꯤꯁꯤꯅ ꯍꯧꯕꯅꯤ ꯑꯩꯒꯤ ꯏꯅꯥꯎꯅꯨꯄꯤꯅ ꯅꯨꯄꯥ ꯃꯌꯥꯝ ꯑꯃ ꯂꯣꯏꯅꯩ ꯑꯗꯨ ꯍꯥꯏꯔꯕꯗꯤ ꯅꯪ ꯐꯔꯅꯤꯅꯦ ꯑꯗꯨꯅ ꯑꯩꯅ ꯍꯥꯏꯕꯁꯤ ꯌꯥꯎ ꯑꯗꯨꯅ ꯐꯠꯇ꯭ꯔꯣ ꯂꯥꯎ ꯆꯠꯁꯤ ꯂꯥꯎ ꯂꯥꯎꯗꯤ ꯂꯥꯎꯗꯅ ꯂꯥꯎ ꯍꯥꯏꯕꯅꯦ ꯇꯝꯐꯥ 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 ꯂꯩꯁꯅꯥ ꯏꯆꯦ ꯍꯤꯗꯥꯛ ꯆꯥꯈ꯭ꯔꯕꯣ ꯏꯆꯦ ꯍꯤꯗꯥꯛ ꯆꯥꯕꯗꯤ ꯂꯣꯏꯗꯤ ꯂꯣꯏꯈ꯭ꯔꯦ ꯍꯣꯔꯦꯟ ꯅꯨꯡꯊꯤꯟꯒꯤꯗ ꯅꯪꯅꯕ ꯑꯃꯨꯛ ꯂꯥꯛꯑꯒꯦ ꯑꯗꯣ ꯆꯥꯛ ꯆꯥꯔ ꯆꯠꯈ꯭ꯔꯣꯗꯅ ꯆꯥꯔꯣꯏꯒꯦ ꯏꯆꯦ ꯃꯤꯅ ꯉꯥꯏꯔ ꯂꯩꯔꯦ ꯆꯥꯛ ꯆꯥꯕꯕꯨ ꯀꯌꯥꯝ ꯀꯨꯏꯅꯦꯒꯦ ꯑꯗꯨꯏ ꯅꯠꯇꯦ ꯇꯥꯃꯣ ꯑꯁꯣꯝꯗꯁꯨ ꯆꯥꯛ ꯍꯥꯞꯆꯜꯂꯦꯅ ꯍꯥꯏꯕ ꯂꯩꯁꯥꯕꯤꯅꯤꯅ ꯌꯥꯡꯈꯥꯡꯃꯨ ꯌꯥꯄꯣꯟꯇꯦꯗ ꯑꯁ ꯑꯗꯨꯏ ꯅꯠꯇꯦ ꯃꯤ ꯇꯥꯃꯣ ꯍꯣꯏ ꯍꯣꯏ ꯆꯠꯆꯔꯣ ꯆꯠꯆꯔꯣ ꯍꯣꯏꯅꯦ ꯋꯥꯔꯧꯔꯅꯦꯕ ꯑꯁ ꯇꯥꯃꯣꯁꯤꯗꯤ ꯑꯩꯈꯣꯏ ꯅꯨꯄꯥꯒ ꯀꯣꯏꯖꯗꯦꯀꯣ ꯆꯦ ꯑꯩ ꯊꯣꯛꯎꯈꯤꯒꯦꯀꯣ ꯀꯅꯥꯅꯣ ꯀꯅꯥ ꯂꯩꯒꯦ ꯑꯩꯕꯨ ꯑꯝꯇ ꯀꯟꯕꯤꯌꯣ ꯀꯅꯥ ꯂꯩꯒꯦ ꯑꯩꯕꯨ ꯑꯝꯇ ꯀꯟꯕꯤꯌꯣ ꯇꯝꯐꯥ ꯇꯝꯐꯥ ꯂꯥꯏꯖꯥ ꯀꯩꯗꯧꯔꯦ ꯏꯆꯦ ꯇꯥꯃꯣꯗꯣ ꯍꯥꯠꯅꯕ ꯇꯧꯔꯝꯃꯦ ꯑꯩꯅ ꯂꯥꯎꯕꯗꯒꯤꯅꯦ ꯁꯤꯗꯒꯤ ꯆꯣꯡꯊꯔ ꯆꯦꯟꯈ꯭ꯔꯦ ꯊꯥꯡ ꯁꯦꯡꯕ ꯇꯨ ꯃꯥꯅ ꯍꯨꯟꯗꯣꯛꯑꯝꯕꯅꯦ ꯅꯪ ꯃꯁꯛ ꯈꯪꯍꯧꯕ꯭ꯔꯣ ꯃꯃꯥꯏ ꯃꯃꯤꯠꯀ ꯂꯣꯏ ꯀꯨꯞꯁꯟꯕꯅꯤꯅ ꯃꯁꯛ ꯑꯝꯇ ꯎꯍꯧꯗ꯭ꯔꯦ ꯏꯆꯦ ꯑꯗꯣ ꯏꯆꯦ ꯄꯨꯂꯤꯁꯇ ꯔꯤꯄꯣꯔꯠ ꯑꯝꯇꯪ ꯄꯤꯁꯤꯔꯥ
ꯄꯤꯔꯔꯣꯏꯁꯦ ꯑꯗꯣ ꯂꯥꯛꯑꯣ ꯅꯪ ꯊꯣꯡꯗꯣ ꯅꯤꯡꯊꯤꯅ ꯂꯣꯟꯖꯜꯂꯝꯃꯣ ꯆꯠꯂꯁꯤ ꯂꯥꯛꯑꯣ ꯍꯣꯏ ꯏꯆꯦ ꯏꯕꯨꯡꯉꯣ 마마 라이라. 이짜 누피두부 레기브로. 레롱거니 그노. 어. 상실어 마마. 허이. 마마디 구이레 나만 토리네. 이베모. 아니 바bun가 이네. 마마 핵달랑 캡피로. 허이. 마마 랭신 비로. 시대도 판비우 마마. 야이. 이베마. 담파. 너희 바bun가 이네. 아무도 털로오네. 마마. 담파시디 누피도 누피 아이도니. 온통나 파크라바. 담파의 윰시다 레이리세. 이코이기디 이마이니 마. 바보 kay leirage ngasi nomaijingni. Isu school karamaroy. Isu ningthemdo udaba kuire nungaiten he. Adu nagena la imine. 마마. 똥팀디 윰탕나보다 사나루니는 싹히냐. 아이 했다 록저루게 마마. 와리 사는 비나모. 아이 부터 살루키게. 이베마. 바보 kay tabakya 이베마. 한dak 돈돔보다 까리까리노 떠위 하리두보. 바봉 마디 자도가 진중 감다바 미가 kaya pundabaduda wakal oirangadra khale babo 마두수 오이름바야. 방간 쇼라디네 자자니 칼라카도리세. 와클가세 파따 막막더니 칼라카도리세. 세 아이수네 미롤가 레이타바니나 또이나 락바 숭감데도 아이나 또이나 락다나 세 와리 와타이가 사나르수 그럼 마파가다바. 바봉 락피라미야 에 낭기 파우 카르수타이 아숨바라네. ꯑꯁꯦꯡꯕꯅꯦ ꯄꯥꯕꯨꯡ ꯑꯩꯕꯨ ꯍꯥꯠꯅꯕ ꯃꯤ ꯈꯔꯅ ꯁꯤꯜꯂꯤ ꯑꯩꯅ ꯁꯨꯝ ꯈꯟꯕꯗ ꯑꯩꯒ ꯌꯥꯝ ꯅꯛꯅꯕ ꯃꯤ ꯑꯃ ꯑꯣꯏꯔꯝꯒꯗ꯭ꯔꯅ ꯈꯜꯂꯤ 에이, 그이노 능 낭이도. 그이노 해봐. 마마나 따라가 아이노 오래 보이는 거이드로. 낭보 아이코네 가마나 하나부 신도이노. 호이네 내암바 나마 호이나 아둠나 토그다바 나티나. mapanje sum thoktrabanine wakhalji pikselaiba 파레. 이슈닝 템세 마기네 사나포 레비럭다부두수 하투 락보다 아무트 레비럭드레. 세 시나네 이슈기네 사나포 레요. 바보 야만gremi 얌데 이슈기 사나포 레나나번. 파레 아이기 두칸두수네 꾸이나 타독파 야바나테. 아이 아무 짤루키게. 바보 ai thindokjage yani 이슈시 아무도 뻥비세. 에이 얌 쪼름는 해. 아두디 이붕아 아묵 짤루키게고. ꯐꯅꯤ 마마 아이 숨 레호래. 다바 한번 숨을 선자 오기게. 파레. 아이 숨 레호래.